ꯗꯦꯜꯂꯤꯗꯒꯤ ꯍꯜꯂꯛꯈꯤꯕ ꯏꯃꯨꯡ ꯑꯃꯒꯤ ꯃꯤꯑꯣꯏ ꯑꯍꯨꯝ ꯄꯨꯟꯅ ꯄꯣꯖꯤꯇꯤꯚ ꯑꯣꯏꯔꯦ꯫ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯩꯕ ꯊꯥꯡꯃꯩꯕꯟ ꯄꯣꯂꯦꯝ ꯂꯩꯀꯥꯏꯗ ꯏꯃꯨꯡ ꯑꯃꯒꯤ ꯃꯤꯑꯣꯏꯁꯤꯡ ꯄꯨꯟꯅ ꯀꯣꯚꯤꯗ-19 ꯄꯣꯖꯤꯇꯤꯚ ꯑꯣꯏꯔꯦ ꯍꯥꯏꯕꯒ ꯃꯔꯤ ꯂꯩꯅꯅ ꯃꯦꯗꯤꯀꯦꯜ ꯇꯤꯝꯒ ꯂꯣꯏꯅꯅ ꯄꯨꯂꯤꯁꯀꯤ ꯈꯨꯠꯄꯨ ꯑꯃꯅ ꯌꯦꯡꯁꯤꯟꯈ꯭ꯔꯦ꯫ ꯌꯦꯡꯁꯤꯟꯈꯤꯕ ꯑꯗꯨꯗ ꯂꯩꯀꯥꯏ ꯑꯁꯤꯗꯒꯤ ꯆꯣꯡꯊꯥꯝ ꯕꯤꯔꯦꯟ, ꯃꯍꯥꯛꯀꯤ ꯂꯣꯏꯅꯕꯤ ꯔꯤꯅꯥ ꯑꯃꯗꯤ ꯄꯤꯛꯂꯤꯕꯤ ꯃꯆꯥꯅꯨꯄꯤꯒ ꯄꯨꯟꯅ ꯍꯧꯈꯤꯕ ꯖꯨꯟꯒꯤ 22ꯗ ꯗꯦꯜꯂꯤꯗꯒꯤ ꯏꯝꯐꯥꯜꯗ ꯊꯨꯡꯂꯈꯤꯕꯅꯤ ꯍꯥꯏꯕ ꯈꯪꯕ ꯉꯝꯈꯤꯕꯅꯤ꯫ ꯃꯈꯣꯏ ꯐꯧꯑꯣꯏꯕꯤ ꯍꯣꯇꯦꯜꯗ ꯀ꯭ꯋꯥꯔꯦꯟꯇꯤꯟ ꯇꯧꯗꯨꯅ ꯂꯩꯔꯛꯂꯕ ꯃꯇꯨꯡ ꯖꯨꯟ 28ꯗ ꯇꯦꯁ ꯇꯧꯕꯗ ꯀꯣꯚꯤꯗ-19 ꯄꯣꯖꯤꯇꯤꯚ ꯑꯣꯏꯔꯦ ꯍꯥꯏꯕ ꯈꯪꯂꯛꯈꯤꯕꯅꯤ꯫ ꯃꯇꯝꯁꯤꯗ ꯃꯈꯣꯏꯒꯤ ꯃꯆꯥ ꯑꯗꯨꯗꯤ ꯅꯦꯒꯦꯇꯤꯚ ꯑꯣꯏꯈꯤ꯫ ꯅꯦꯒꯦꯇꯤꯚ ꯑꯣꯏꯕꯗꯒꯤ ꯑꯉꯥꯡ ꯑꯗꯨ ꯍꯣꯝ ꯀ꯭ꯋꯥꯔꯦꯟꯇꯤꯟ ꯇꯧꯗꯨꯅ ꯂꯩꯔꯛꯈꯤꯕꯅꯤ꯫ ꯑꯗꯨꯝ ꯑꯣꯏꯅꯃꯛ ꯑꯉꯥꯡ ꯅꯨꯄꯤ ꯃꯆꯥ ꯑꯗꯨ ꯉꯁꯤ ꯑꯃꯨꯛ ꯇꯦꯁ ꯇꯧꯕ ꯃꯇꯝꯗ ꯄꯣꯖꯤꯇꯤꯚ ꯑꯣꯏꯔꯝꯈꯤꯕꯅꯤ꯫ ꯃꯁꯤꯒ ꯂꯣꯏꯅꯅ ꯃꯦꯗꯤꯀꯦꯜ ꯇꯤꯝ ꯑꯗꯨꯅ ꯅꯨꯄꯤ ꯃꯆꯥ ꯑꯗꯨ ꯃꯍꯥꯛꯀꯤ ꯃꯈꯨꯔꯥ ꯗꯤꯂꯛꯁ, ꯃꯕꯨꯕꯣꯛ ꯏꯕꯣꯇꯣꯟ ꯑꯃꯗꯤ ꯃꯕꯣꯛ ꯃꯥꯏꯄꯥꯛꯄꯤꯒ ꯄꯨꯟꯅ ꯂꯧꯈꯠꯇꯨꯅ ꯃꯟꯇ꯭ꯔꯤ ꯄꯨꯈ꯭ꯔꯤꯒꯤ ꯇ꯭ꯔꯤꯄꯜ IT quarantine ꯁꯦꯟꯇꯔꯗ ꯊꯝꯈ꯭ꯔꯦ꯫ ꯍꯤꯔꯝ ꯑꯁꯤꯒꯤ ꯃꯇꯥꯡꯗ ꯂꯩꯀꯥꯏ ꯑꯗꯨꯒꯤ ꯃꯤꯑꯣꯏꯁꯤꯡꯅ ꯐꯣꯡꯗꯣꯔꯛꯄ ꯃꯇꯨꯡ ꯏꯟꯅ, ꯏꯃꯨꯡ ꯑꯗꯨꯗ ꯊꯕꯛ ꯁꯨꯗꯨꯅ ꯂꯩꯔꯛꯈꯤꯕ ꯏꯝꯐꯥꯜ ꯏꯁꯀꯤ ꯌꯨꯝꯅꯥꯝ ꯄꯥꯠꯂꯧꯗꯒꯤ ꯃꯤꯁꯇ꯭ꯔꯤ ꯑꯅꯤ ꯑꯃꯁꯨ ꯄꯣꯖꯤꯇꯤꯚ ꯑꯣꯏꯔꯝꯕ ꯌꯥꯏ ꯍꯥꯏꯔꯛꯄꯗꯒꯤ ꯗꯤꯁꯇ꯭ꯔꯤꯛ ꯑꯦꯗꯃꯤꯅꯤꯁꯇ꯭ꯔꯦꯁꯟ ꯑꯣꯐꯤꯁꯥꯔꯒ ꯄꯥꯎ ꯐꯥꯎꯅꯔꯕ ꯃꯇꯨꯡ ꯃꯊꯧ ꯇꯥꯕ ꯊꯕꯛꯁꯤꯡ ꯂꯧꯈꯠꯂꯦ꯫ ꯌꯨꯝ ꯑꯗꯨ ꯆꯦꯛꯁꯤꯟꯅ ꯂꯣꯛ ꯇꯧꯁꯤꯟꯈꯤꯕꯒ ꯂꯣꯏꯅꯅ ꯂꯩꯀꯥꯏ ꯃꯤꯌꯥꯝꯗ ꯂꯥꯏꯅꯥ ꯂꯥꯏꯆꯠ ꯑꯁꯤꯗꯒꯤ ꯉꯥꯛꯊꯣꯛꯅꯕ ꯒꯥꯏꯗꯂꯥꯏꯟꯁꯤꯡ ꯑꯗꯨ ꯉꯥꯛꯅ ꯆꯠꯅꯕ ꯈꯪꯍꯟꯈꯤ ꯍꯥꯏꯔꯤ꯫ ꯑꯇꯣꯞꯄ ꯄꯥꯎ ꯑꯃꯅ, ꯑꯥꯔꯇꯤꯁ ꯖꯤ ꯕꯣꯅꯤ ꯀꯣꯚꯤꯗ-19ꯒꯤ ꯆꯩꯊꯦꯡ ꯃꯔꯛꯇ ꯗꯨꯀꯥꯟ ꯐꯝꯗꯨꯅ ꯏꯃꯨꯡ ꯄꯨꯔꯤ꯫ ꯀꯣꯚꯤꯗ-19ꯒꯤ ꯃꯇꯝ ꯁꯥꯡꯂꯕ ꯂꯣꯛꯗꯥꯎꯟꯅ ꯃꯔꯝ ꯑꯣꯏꯔꯒ ꯁ꯭ꯇꯦꯠ ꯑꯁꯤꯒꯤ ꯑꯥꯔꯇꯤꯁꯁꯤꯡꯗ ꯑꯆꯧꯕ ꯆꯩꯊꯦꯡ ꯄꯤꯔꯤ꯫ ꯆꯩꯊꯦꯡ ꯑꯁꯤ ꯃꯥꯌꯣꯛꯅꯅꯕ ꯁ꯭ꯇꯦꯠ ꯑꯁꯤꯒꯤ ꯁꯛꯅꯥꯏꯔꯕ ꯑꯥꯔꯇꯤꯁ ꯖꯤ ꯕꯣꯅꯤ ꯁꯔꯃ ꯃꯌꯨꯝꯒꯤ ꯊꯣꯡꯒꯥꯜ ꯃꯌꯥꯗ ꯗꯨꯀꯥꯟ ꯐꯝꯗꯨꯅ ꯁꯦꯜ ꯇꯥꯜꯂꯒ ꯏꯃꯨꯡ ꯃꯅꯨꯡ ꯄꯨꯅꯕ ꯍꯣꯠꯅꯔꯤ꯫ ꯍꯤꯔꯝ ꯑꯁꯤꯒꯤ ꯃꯇꯥꯡꯗ ꯖꯤ ꯕꯣꯅꯤ ꯁꯔꯃꯅ ꯄꯥꯎꯆꯦ ꯑꯁꯤꯒ ꯑꯈꯟꯅꯕ ꯎꯅꯕꯗ ꯃꯍꯥꯛꯅ ꯍꯥꯏ, ꯂꯝꯗꯝ ꯑꯁꯤ ꯈꯛꯇ ꯅꯠꯇꯅ ꯃꯥꯂꯦꯝꯒꯤ ꯑꯣꯏꯅ ꯀꯣꯚꯤꯗ-19ꯒꯤ ꯂꯥꯏꯆꯠ ꯑꯁꯤꯅ ꯑꯃꯗꯤ ꯂꯥꯏꯆꯠ ꯑꯁꯤꯕꯨ ꯁꯟꯗꯣꯛꯄ ꯊꯤꯡꯅꯕ ꯊꯝꯂꯤꯕ ꯂꯣꯛꯗꯥꯎꯟ ꯑꯁꯤꯅ ꯃꯤꯌꯥꯝꯗ ꯑꯆꯧꯕ ꯆꯩꯊꯦꯡ ꯑꯃ ꯄꯤꯔꯤ꯫ ꯃꯁꯤꯗ ꯅꯣꯡꯃꯒꯤ ꯁꯨꯔꯒ ꯆꯥꯖꯕ ꯑꯃꯗꯤ ꯂꯦꯡꯗꯕ ꯁꯦꯟꯊꯣꯛ ꯂꯝꯕꯤ ꯂꯩꯖꯗꯕ ꯃꯤꯑꯣꯏꯁꯤꯡꯗꯅ ꯑꯃꯨꯛꯀ ꯍꯦꯟꯅ ꯑꯋꯥꯕ ꯑꯣꯏꯔꯦ꯫ ꯂꯣꯏꯅꯅ ꯄꯤꯛꯈ꯭ꯔꯕ ꯂꯝꯗꯝ ꯑꯁꯤꯗ ꯑꯥꯔꯇꯤꯁ ꯑꯃ ꯑꯣꯏꯅ ꯍꯤꯡꯖꯔꯤꯕꯁꯤꯡ ꯑꯁꯤꯕꯨꯁꯨ ꯂꯣꯛꯗꯥꯎꯟ ꯑꯁꯤꯅ ꯃꯔꯝ ꯑꯣꯏꯗꯨꯅ ꯍꯔꯥꯎ ꯀꯨꯝꯍꯩ, ꯏꯁꯩ ꯅꯣꯡꯃꯥꯏ, ꯁꯤꯅꯦꯃꯥ, ꯗ꯭ꯔꯃꯥꯅꯆꯤꯡꯕ ꯊꯧꯔꯝꯁꯤꯡ ꯂꯦꯞꯈꯤꯕꯅ ꯁꯦꯟꯊꯣꯛ ꯂꯝꯕꯤ ꯂꯩꯇꯕꯒꯤ ꯑꯋꯥꯕ ꯃꯥꯌꯣꯛꯅꯔꯦ꯫ ꯑꯗꯨꯕꯨ ꯏꯃꯨꯡ ꯃꯅꯨꯡ ꯄꯨꯗꯕꯗꯤ ꯌꯥꯗꯕꯅ ꯏꯁꯥꯅ ꯑꯉꯝꯕ ꯊꯕꯛꯁꯤꯡ ꯇꯧꯗꯨꯅ ꯍꯣꯠꯅꯕꯅꯤ꯫ ꯊꯕꯛ ꯑꯃ ꯇꯧꯕꯗ ꯊꯥꯛ ꯋꯥꯡꯕ ꯅꯠꯇ꯭ꯔꯒ ꯅꯦꯝꯕꯒꯤ ꯈꯦꯠꯅꯕ ꯊꯣꯏꯅ ꯂꯩꯇꯦ ꯍꯥꯏꯅ ꯂꯧꯏ꯫ ꯃꯍꯥꯛ ꯃꯁꯥꯒꯤ ꯑꯣꯏꯅꯁꯨ ꯐꯤꯜꯝ ꯑꯃꯗꯤ ꯁꯨꯃꯥꯡ ꯂꯤꯂꯥꯒꯤ ꯑꯥꯔꯇꯤꯁ ꯑꯃ ꯑꯣꯏꯕꯒꯤ ꯐꯪꯂꯛꯄ ꯁꯦꯟꯐꯝꯁꯤꯡ ꯑꯁꯤꯅ ꯏꯃꯨꯡ ꯃꯅꯨꯡ ꯄꯨꯕ, ꯃꯤꯌꯥꯝꯒꯤ ꯃꯤꯔꯛ ꯇꯤꯟꯅꯕ ꯍꯣꯠꯅꯕ ꯑꯁꯤꯗ ꯑꯋꯥꯠꯄ ꯀꯌꯥ ꯂꯩꯔꯛꯄꯗꯒꯤ ꯆꯍꯤ 2ꯃꯨꯛꯀꯤ ꯃꯃꯥꯡꯗꯒꯤ ꯃꯁꯥꯒꯤ ꯌꯨꯝꯒꯤ ꯃꯅꯥꯛꯇ ꯒ꯭ꯔꯣꯁꯔꯤ ꯗꯨꯀꯥꯟ ꯑꯃ ꯍꯥꯡꯗꯨꯅ ꯃꯍꯥꯛꯀꯤ ꯂꯣꯏꯅꯕꯤꯅ ꯃꯄꯨꯡ ꯑꯣꯏꯅ ꯐꯝꯕ ꯍꯧꯔꯛꯈꯤꯕꯅꯤ꯫ ꯍꯟꯗꯛ ꯀꯣꯚꯤꯗ-19ꯒꯤ ꯂꯣꯛꯗꯥꯎꯟ ꯑꯁꯤ ꯍꯧꯔꯛꯄ ꯃꯇꯝꯗ ꯃꯤꯌꯥꯝꯅ ꯃꯤꯄꯥꯏꯅꯗꯨꯅ ꯌꯨꯝ ꯌꯨꯝꯗꯒꯤ ꯃꯄꯥꯜ ꯊꯣꯛꯅꯗꯅ ꯑꯃꯗꯤ ꯗꯨꯀꯥꯟꯅꯆꯤꯡꯕ ꯄꯨꯝꯅꯃꯛ ꯊꯣꯡ ꯊꯤꯡꯖꯤꯟꯗꯨꯅ ꯂꯩꯔꯨꯔꯕ ꯃꯇꯝ ꯑꯗꯨꯗ ꯃꯍꯥꯛꯀꯤ ꯗꯨꯀꯥꯟ ꯑꯁꯤꯁꯨ ꯅꯨꯃꯤꯠ 15ꯅꯤꯔꯣꯝ ꯊꯤꯡꯖꯤꯜꯂꯨꯔꯕꯅꯤ꯫ ꯑꯗꯨꯕꯨ ꯃꯇꯝ ꯑꯁꯤꯗ ꯃꯍꯥꯛꯁꯨ ꯐꯤꯜꯝ ꯅꯝꯕ ꯑꯃꯗꯤ ꯑꯇꯩ ꯊꯕꯛ ꯊꯧꯔꯝꯁꯤꯡ ꯄꯨꯝꯅꯃꯛ ꯂꯦꯞꯈꯤꯕꯅ ꯌꯨꯝꯗ ꯀꯨꯏꯅ ꯂꯩꯁꯤꯜꯂꯛꯄ ꯑꯁꯤꯗꯒꯤ ꯗꯨꯀꯥꯟ ꯑꯁꯤꯗ ꯃꯍꯥꯛꯅ ꯃꯄꯨꯡ ꯑꯣꯏꯅ ꯑꯃꯨꯛ ꯅꯧꯅ ꯐꯝꯕ ꯍꯧꯔꯛꯈꯤꯕꯅꯤ ꯍꯥꯏꯔꯤ꯫ ꯃꯍꯥꯛꯅ ꯃꯈꯥ ꯇꯥꯅ ꯍꯥꯏ, ꯍꯧꯖꯤꯛ ꯂꯩꯕꯥꯛ ꯑꯁꯤꯗ ꯑꯃꯗꯤ ꯃꯥꯂꯦꯝꯒꯤ ꯑꯣꯏꯅ ꯑꯣꯏꯔꯤꯕ ꯐꯤꯕꯝ ꯑꯁꯤꯗ ꯑꯥꯔꯇꯤꯁꯁꯤꯡꯅ ꯑꯋꯥꯕ ꯅꯠꯇ꯭ꯔꯒ ꯀꯅꯥꯒꯨꯝꯕ ꯃꯤꯑꯣꯏꯁꯤꯡꯒꯤ ꯑꯋꯥꯕꯗ ꯂꯩꯉꯥꯛꯅ ꯅꯠꯇ꯭ꯔꯒ ꯃꯔꯤ ꯂꯩꯅꯕꯁꯤꯡꯅ ꯌꯦꯡꯁꯤꯟꯕꯤꯗ꯭ꯔꯦ, ꯃꯤꯠꯌꯦꯡ ꯆꯪꯕꯤꯗ꯭ꯔꯦ ꯍꯥꯏꯗꯨꯅ ꯋꯥꯀꯠꯇꯨꯅ ꯂꯩꯕ ꯍꯥꯏꯕꯁꯤꯁꯨ ꯑꯆꯨꯝꯕ ꯈꯣꯡꯊꯥꯡ ꯑꯃꯗꯤ ꯅꯠꯇꯦ ꯍꯥꯏꯅ ꯂꯧꯏ꯫ ꯑꯁꯤꯒꯨꯝꯕ ꯆꯤꯔꯕ ꯃꯇꯝ ꯑꯁꯤꯗꯗꯤ ꯏꯁꯥꯅ ꯁꯨ ꯅꯣꯝꯗꯨꯅ ꯍꯣꯠꯅꯖꯗꯨꯅ ꯂꯥꯏꯆꯠ ꯑꯁꯤꯒꯤ ꯆꯩꯊꯦꯡ ꯑꯁꯤꯕꯨ ꯃꯥꯌꯣꯛꯅꯕ ꯉꯝꯅꯕ ꯍꯣꯠꯅꯕ ꯃꯊꯧ ꯇꯥꯏ꯫ ꯃꯥꯔꯀꯦꯠ ꯌꯥꯝꯅ ꯆꯥꯎꯅ ꯂꯩꯖꯗꯕ ꯑꯃꯗꯤ ꯀꯝꯃ꯭ꯌꯨꯅꯤꯇꯤꯗ ꯕꯦꯁ ꯇꯧꯕ ꯈꯨꯟꯅꯥꯏ ꯑꯁꯤꯗ ꯑꯥꯔꯇꯤꯁ ꯑꯣꯏꯅ ꯂꯩꯔꯤꯕ ꯑꯩꯈꯣꯏꯅ ꯃꯤꯌꯥꯝꯒ ꯌꯥꯝꯅ ꯅꯛꯅꯅ ꯂꯣꯏꯅꯕ ꯑꯃꯗꯤ ꯌꯥꯝꯅ ꯆꯝꯅ ꯍꯤꯡꯕ ꯇꯉꯥꯏ ꯐꯗꯦ꯫ ꯃꯤꯌꯥꯝꯒ ꯅꯛꯅ ꯆꯠꯃꯤꯟꯅꯔꯤꯕ ꯃꯈꯩ ꯑꯃꯗꯤ ꯅꯥꯄꯜ ꯌꯥꯎꯗꯅ ꯍꯤꯡꯂꯤꯕ ꯃꯈꯩ ꯃꯥꯏ ꯄꯥꯛꯄ ꯑꯥꯔꯇꯤꯁ ꯑꯃ ꯑꯣꯏꯕ ꯉꯝꯒꯅꯤ ꯍꯥꯏꯅꯁꯨ ꯃꯍꯥꯛꯅ ꯃꯈꯥ ꯇꯥꯅ ꯍꯥꯏꯈꯤ꯫